ꯍꯥꯏ, ꯈꯨꯔꯨꯝꯖꯔꯤ ꯃꯌꯥꯝꯕꯨ꯫ ꯃꯌꯥꯝ ꯅꯨꯡꯉꯥꯏꯔꯤꯕꯣ? ꯀꯃꯥꯏꯅ ꯇꯧꯔꯤꯒꯦ? ꯉꯁꯤꯗꯤ ꯂꯥꯏ ꯈꯨꯔꯨꯝꯕꯒꯤ ꯚ꯭ꯂꯣꯒꯅꯤ ꯃꯌꯥꯝ꯫ ꯌꯥꯝ ꯅꯨꯡꯉꯥꯏꯗꯣꯏꯅꯤ, ꯐꯨꯜ ꯌꯦꯡꯃꯤꯟꯅꯁꯤ꯫ ꯗꯗꯥ ꯍꯣꯏꯅ ꯑꯩ ꯌꯦꯡꯅꯤꯡꯉꯅꯤ ꯅꯠꯇ꯭ꯔꯥ? ꯌꯥꯝ ꯅꯨꯡꯁꯤꯅꯦ꯫ ꯃꯌꯥꯝ, ꯑꯩꯈꯣꯏꯅ ꯍꯧꯖꯤꯛ ꯂꯥꯛꯏꯁꯦ ꯂꯥꯏꯅꯤꯡꯊꯧ ꯁꯅꯥꯃꯍꯤ ꯈꯨꯔꯨꯝꯕꯅꯦꯕꯀꯣ꯫ ꯑꯗꯨꯏꯗꯣ ꯁꯤꯒꯤ ꯃꯐꯝꯁꯦ ꯁꯅꯥꯃꯍꯤ ꯇꯦꯝꯄꯜ ꯕꯣꯔꯗ ꯍꯥꯏꯔ ꯑꯩ ꯈꯪꯗꯦ ꯀꯩꯅꯣ, ꯑꯩ ꯈꯪꯗꯕꯤꯗ ꯁꯨꯝ ꯂꯥꯛꯑꯦꯕꯀꯣ, ꯂꯥꯏ ꯈꯨꯔꯨꯝꯕꯅꯦꯅ ꯁꯨꯝ ꯆꯠꯂꯒ꯫ ꯑꯗꯨꯒ ꯁꯤꯗ ꯑꯩꯈꯣꯏꯅ ꯄꯨꯖꯔꯛꯄ ꯍꯩ ꯔꯥ ꯈꯔꯗꯣ ꯀꯠꯆꯔꯒ, ꯑꯗꯒꯤꯗꯤ ꯃꯩꯔꯥꯁꯨ ꯆꯨꯈꯠꯂꯝꯃꯦ꯫ ꯑꯩꯈꯣꯏꯅ ꯀꯦꯟꯗꯜ ꯊꯥꯜꯂꯒ ꯃꯃꯥꯒ ꯏꯕꯥꯅꯤꯁꯦ ꯊꯃꯣꯏ ꯁꯦꯡꯅ ꯇꯦꯛꯇ ꯀꯥꯏꯗꯕ, ꯅꯥꯗ ꯌꯦꯛꯇꯕ, ꯂꯩꯕꯥꯛꯁꯦ ꯏꯪ ꯆꯤꯛꯅ ꯂꯩꯅꯕꯒꯤ ꯍꯥꯏꯗꯅ ꯐꯖꯅ ꯈꯨꯔꯨꯝꯃꯝꯃꯦꯕꯀꯣ꯫ ꯑꯗꯨꯒꯅꯦ, ꯁꯤꯗꯗꯤ ꯃꯤ ꯃꯌꯥꯝ ꯑꯃ ꯇꯤꯜꯂꯦ꯫ ꯑꯩꯗꯤ ꯑꯍꯥꯟꯕ ꯎꯔꯤꯅꯤ, ꯁꯨꯛ ꯆꯥꯎꯕ ꯃꯩꯇꯩꯒꯤ ꯂꯥꯏꯁꯪꯁꯨ ꯂꯩ ꯍꯥꯏꯕꯁꯦ ꯑꯩ ꯑꯍꯥꯟꯕ ꯎꯖꯔꯤꯕꯀꯣ꯫ ꯏꯃꯥ ꯄꯣꯛꯀꯩ ꯎꯗ꯭ꯔꯦ, ꯑꯩꯈꯣꯏ ꯁꯤꯗꯗꯤ ꯑꯁꯨꯛ ꯌꯥꯝ ꯆꯥꯎꯕ ꯂꯩꯇꯕꯅꯤꯅ꯫ ꯀꯩꯅꯣ, ꯄꯥꯂꯦꯝ ꯄꯟꯊꯧ ꯏꯃꯥ ꯆꯨꯔꯥꯔꯦꯜ, ꯏꯃꯥ ꯂꯩꯃꯔꯦꯟ ꯁꯤꯗꯕꯤꯒꯅꯦ, ꯏꯄꯥ ꯏꯕꯨꯡꯉꯣ ꯁꯣꯔꯥꯔꯦꯟꯒ꯫ ꯁꯤꯅꯅꯦ ꯂꯥꯏꯅꯤꯡꯊꯧ ꯁꯅꯥꯃꯍꯤ ꯃꯆꯥ ꯏꯕꯨꯡꯉꯣ꯫ ꯁꯤꯗ ꯁꯣꯝꯗꯒꯤꯁꯦ ꯃꯌꯥꯝ ꯈꯨꯔꯨꯝꯅꯔꯤ꯫ ꯑꯗꯨꯗꯤ ꯃꯌꯥꯝ, ꯑꯩꯈꯣꯏ ꯑꯃꯨꯛ ꯂꯥꯏ ꯈꯨꯔꯨꯝꯕꯁꯦ ꯂꯣꯏꯔꯒ ꯍꯧꯖꯤꯛ ꯀꯪꯂꯥꯗ ꯑꯃꯨꯛ ꯆꯠꯇꯣꯏꯅꯦꯕꯀꯣ꯫ ꯑꯗꯨꯗꯤ ꯃꯈꯥ ꯇꯥꯅ ꯑꯗꯨꯝ ꯌꯦꯡꯃꯤꯟꯅꯔꯁꯤ ꯃꯌꯥꯝ꯫ ꯁꯤꯅ ꯏꯄꯥ ꯑꯣꯏꯗꯣꯏꯕ꯫ ꯍꯥꯏ ꯃꯌꯥꯝ, ꯑꯩꯒ ꯃꯃꯥꯒ ꯍꯧꯖꯤꯛ ꯂꯥꯏ ꯈꯨꯔꯨꯝꯕ ꯊꯣꯛꯂꯛꯑꯦ꯫ ꯅꯨꯡꯉꯥꯏꯀꯣ? ꯑꯩꯈꯣꯏ ꯑꯍꯥꯟꯕ ꯑꯦꯛꯁꯄꯤꯔꯤꯌꯦꯟꯁꯅꯤ ꯁꯨꯃꯥꯏꯅ ꯇꯧꯖꯩꯁꯦ꯫ ꯃꯤ ꯃꯌꯥꯝꯁꯨ ꯇꯤꯜꯂꯝꯃꯦ꯫ ꯃꯌꯥꯝ ꯌꯦꯡꯉ ꯂꯥꯛꯑꯦ꯫ ꯑꯩꯈꯣꯏ ꯑꯝꯇ ꯈꯪꯗꯕꯅꯤꯅ ꯉꯁꯤ ꯑꯍꯥꯟꯕ꯫ ꯌꯥꯝ ꯊꯤꯅ ꯅꯨꯡꯉꯥꯏꯔꯦ ꯉꯁꯤꯒꯤ ꯑꯦꯛꯁꯄꯤꯔꯤꯌꯦꯟꯁꯁꯦ꯫ ꯃꯊꯪ ꯑꯃꯨꯛ ꯌꯦꯡꯉꯁꯤ꯫ ꯂꯩꯇ꯭ꯔꯕ꯭ꯔꯣ? ꯂꯩꯔꯤꯕ꯭ꯔꯣ? ꯐꯥꯏꯅꯦꯜꯂꯤ꯫ ꯂꯩꯔꯤꯕ꯭ꯔꯣ? ꯃꯌꯥꯝ, ꯑꯩꯈꯣꯏ ꯍꯧꯖꯤꯛ ꯀꯪꯂꯥꯗꯅꯦꯕꯀꯣ꯫ ꯑꯗꯣ ꯁꯤꯗ ꯂꯥꯛꯑꯣ, ꯁꯤꯗ ꯆꯪꯐꯝꯁꯤꯗ ꯑꯝꯇꯪ ꯀꯥꯞꯁꯤ꯫ ꯀꯥꯞꯁꯤ, ꯀꯥꯞꯁꯤ, ꯀꯣ꯫ ꯑꯩ ꯍꯧꯖꯤꯛ ꯇꯤꯀꯦꯠ ꯄꯨꯔꯛꯑꯦ, ꯁꯤꯗ ꯍꯧꯖꯤꯛ ꯆꯪꯉꯅꯤ꯫ ꯍꯥꯏ, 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 ꯀꯪꯂꯥꯗ ꯂꯥꯛꯑꯦ꯫ ꯑꯗꯣ ꯈꯪꯕ꯭ꯔꯥ ꯃꯌꯥꯝ, ꯑꯩꯈꯣꯏꯅ ꯅꯍꯥꯟꯃꯨꯛ ꯊꯥꯏꯅꯅꯦ, ꯃꯃꯥꯒ ꯂꯨꯍꯣꯡꯗ꯭ꯔꯤꯉꯩ ꯃꯃꯥꯡꯒꯤꯅꯤꯀꯣ, ꯑꯩꯈꯣꯏ ꯃꯥꯒ ꯑꯗꯩꯗꯤ ꯑꯩꯈꯣꯏ ꯃꯥꯕꯣꯛ, ꯗꯥ ꯔꯣꯕꯤꯟꯁꯟ ꯍꯣꯏ ꯑꯩꯈꯣꯏ ꯆꯠꯄꯗꯣ, ꯑꯗꯨꯀꯥꯟꯗꯗꯤ ꯁꯣꯝ ꯃꯃꯥꯡꯒꯤ ꯒꯦꯠ ꯑꯃ ꯂꯩꯇ꯭ꯔꯅꯦ, ꯁꯣꯝꯒꯤ ꯃꯃꯥꯡꯒꯤꯗꯣ꯫ ꯍꯣꯏ, ꯁꯤꯅ ꯋꯦꯁꯇꯔꯟ ꯒꯦꯠꯅꯦꯕꯀꯣ, ꯁꯤ ꯅꯠꯇꯕꯗ ꯁꯤꯅ ꯑꯃꯈꯛ, ꯃꯦꯟ ꯒꯦꯠ꯫ ꯑꯗꯨꯒꯤ ꯒꯦꯠꯇꯨꯗ ꯑꯩꯈꯣꯏꯅ ꯀꯩꯅꯣ ꯇꯧꯋꯤ꯫ ꯑꯗꯩ ꯆꯪꯉꯦꯕ, ꯑꯗꯩ ꯆꯪꯉꯗꯤ ꯁꯠ ꯂꯥꯎꯅꯅꯦ ꯃꯣꯏꯒꯤ ꯃ꯭ꯌꯨꯖꯤꯌꯝꯗꯣ ꯏꯅꯛ ꯅꯛꯅ ꯂꯩꯔꯤꯕ꯫ ꯑꯗꯨꯒ ꯁꯤ ꯃꯃꯥꯡꯗ ꯂꯩꯔꯤꯕ ꯀꯪꯂꯥ ꯁꯥꯒꯤ ꯀꯩꯅꯣꯁꯦ ꯎꯗ꯭ꯔꯦ, ꯃꯅꯥꯛ ꯅꯛꯁꯜꯂ ꯌꯦꯡꯍꯜꯂꯛꯀꯦ꯫ ꯑꯗꯨꯏꯗꯨꯗꯤ ꯈꯔ ꯊꯥꯞꯄꯅꯦꯕꯀꯣ, ꯍꯥꯏꯐꯦꯠ ꯌꯥꯝ ꯆꯪꯉꯛꯄꯅꯦ꯫ ꯑꯗꯣ ꯁꯤꯗꯩꯗꯤ ꯍꯦꯛ ꯆꯪꯕꯒ ꯑꯣꯏꯅ ꯂꯩꯔꯝꯃꯦꯕ꯫ ꯌꯥꯝ ꯊꯤꯅ ꯅꯨꯡꯉꯥꯏꯔꯦꯗ꯫ ꯅꯨꯡꯁꯤꯈ꯭ꯔꯦ ꯄꯨꯛꯅꯤꯡꯁꯦ꯫ ꯁꯤ ꯀꯩ ꯄꯥꯠ ꯀꯧꯏ ꯍꯥꯏꯕ ꯑꯃ? ꯁꯤ ꯃꯅꯨꯡꯒꯤ ꯊꯥꯡꯒ ꯄꯥꯠ꯫ ꯊꯥꯡꯒ ꯄꯥꯠ꯫ ꯑꯃꯁꯤꯅ ꯃꯄꯥꯟꯒꯤ ꯊꯥꯡꯒ ꯄꯥꯠ꯫ ꯁꯤꯅ ꯃꯄꯥꯟꯒꯤ ꯊꯥꯡꯒ ꯄꯥꯠ꯫ ꯁꯤꯁꯦ꯫ ꯁꯤꯅ ꯀꯪꯂꯥꯒꯤ ꯃꯅꯨꯡꯒꯤ ꯁꯒꯣꯜ ꯀꯥꯡꯖꯩ, ꯀꯥꯡꯖꯩꯕꯨꯡ, ꯁꯒꯣꯜ ꯀꯥꯡꯖꯩ ꯁꯥꯟꯅꯐꯝ, ꯏꯅꯤꯡꯊꯧ ꯄꯥꯜꯂꯤꯉꯩ ꯃꯇꯝꯒꯤ꯫ ꯀꯪꯂꯥ ꯃꯅꯨꯡꯁꯦ ꯌꯥꯝ ꯆꯥꯎꯕꯅꯤꯅ ꯌꯦꯡꯉ ꯌꯦꯡꯉꯒ ꯑꯗꯨꯝ ꯆꯠꯂꯤꯅꯦꯕꯀꯣ꯫ ꯑꯗꯣ ꯑꯩ ꯍꯤꯖꯥꯒꯪꯒꯤ ꯃꯇꯥꯡꯗ ꯈꯖꯤꯛꯇꯪ ꯄꯟꯖꯔꯝꯒꯦ꯫ ꯍꯤꯖꯥꯒꯪꯁꯦ ꯍꯤ ꯊꯝꯅꯕ ꯃꯐꯝꯅꯤ꯫ ꯁꯤꯗ ꯄꯨꯟꯅ ꯍꯤ ꯃꯔꯤꯈꯛ ꯂꯩꯌꯦꯕꯀꯣ꯫ ꯃꯌꯥꯏꯗ ꯂꯩꯔꯤꯕ ꯍꯤ ꯑꯅꯤꯁꯦ, ꯁꯤꯁꯤꯅ ꯍꯤꯌꯥꯡ ꯍꯤꯔꯦꯜ ꯀꯧꯋꯦ꯫ ꯑꯩꯈꯣꯏꯒꯤ ꯃꯩꯇꯩꯒꯤ ꯔꯣꯌꯦꯜ ꯐꯦꯃꯤꯂꯤꯁꯤꯡ ꯂꯩꯇ꯭ꯔꯅꯦ, ꯅꯤꯡꯊꯧ ꯁꯥꯒꯩꯒꯤ ꯏꯁꯤꯡꯗꯣ, ꯃꯈꯣꯏꯅ ꯁꯤꯖꯤꯟꯅꯅꯕꯒꯤꯅꯤ꯫ ꯑꯗꯨꯒ ꯃꯇꯥꯏꯗ ꯂꯩꯔꯤꯕ ꯍꯤ ꯑꯅꯤꯁꯤꯅ ꯇꯥꯟꯅ ꯍꯤ ꯀꯧꯋꯦꯕꯀꯣ, ꯃꯤꯆꯝ ꯄ꯭ꯔꯖꯥꯁꯤꯡꯅ ꯁꯤꯖꯤꯟꯅꯅꯕꯒꯤꯗꯃꯛꯇ꯫ ꯑꯗꯣ ꯍꯥꯏꯔꯤꯕ ꯍꯤ ꯃꯔꯤꯁꯦ, ꯑꯁꯤꯁꯦ ꯑꯩꯈꯣꯏꯒꯤ ꯕꯣꯠ ꯔꯦꯁ ꯐꯦꯁꯇꯤꯚꯦꯜ, ꯍꯥꯏꯕꯗꯤ ꯍꯤꯌꯥꯡ ꯇꯥꯟꯅꯕꯒꯤ ꯀꯨꯝꯍꯩꯗꯣ, ꯑꯗꯨ ꯃꯇꯝꯗ ꯁꯤꯖꯤꯟꯅꯩ ꯍꯥꯏꯅ ꯍꯥꯏꯕꯤꯔꯝꯃꯦꯕꯀꯣ꯫ ꯑꯗꯨꯒ ꯍꯤꯁꯦ ꯎ ꯃꯀꯛ ꯑꯃꯈꯛꯇꯪꯗꯩ ꯁꯥꯕꯅꯤ ꯍꯥꯏꯅꯁꯨ ꯄꯜꯂꯦ꯫ ꯑꯗꯨꯒ ꯃꯁꯤ ꯁꯥꯕ ꯍꯧꯈꯤꯕꯁꯦ ꯂꯨꯋꯥꯡ ꯅꯤꯡꯊꯧ ꯄꯨꯟꯁꯤꯕꯒꯤ ꯍꯥꯛꯇꯛꯇꯒꯤ ꯁꯥꯕ ꯍꯧꯈꯤꯕꯅꯤ ꯍꯥꯏꯅ ꯍꯥꯏꯕꯀꯣ, 7th century ADꯗ ꯄꯥꯜꯂꯝꯕ꯫ ꯑꯗꯣ ꯃꯌꯥꯝ, ꯑꯀꯨꯞꯄ ꯃꯔꯣꯜꯒꯤꯗꯃꯛꯇ ꯑꯩ ꯁꯥꯏꯟ ꯕꯣꯔꯗꯁꯤꯁꯨ ꯑꯩꯅ ꯁꯨꯝ ꯚꯤꯗꯤꯑꯣ ꯂꯧꯖꯔꯛꯄꯅꯤ, ꯄꯥꯕꯤꯅꯤꯡꯕ ꯌꯥꯎꯔꯒꯗꯤ ꯑꯗꯨꯝ ꯄꯣꯁ ꯇꯧꯔꯒ ꯄꯥꯕꯤꯕ ꯌꯥꯅꯤꯕꯀꯣ, ꯑꯀꯨꯞꯄ ꯃꯔꯣꯜꯗꯣ꯫ ꯁꯣꯝꯗꯒꯤ ꯁ꯭ꯇ꯭ꯔꯦꯠ ꯆꯠꯂꯒ ꯀꯥꯡꯖꯩꯕꯨꯡꯁꯦ ꯆꯥꯎꯋꯦ ꯌꯥꯝꯅ꯫ ꯁꯤꯗꯒꯤ ꯆꯠꯂꯒ ꯇꯨ ꯀꯪꯂꯥ ꯁꯥꯃꯥꯡꯗ ꯍꯥꯏ ꯇꯧꯕꯗꯣ ꯂꯩꯔꯦ꯫ ꯁꯤꯗꯅ ꯂꯩꯔꯦ ꯁꯤꯒꯤ ꯀꯪꯂꯥ ꯁꯥꯒꯤ ꯃꯃꯥꯡꯗ꯫ ꯑꯗꯨꯒ ꯁꯤꯒꯤ ꯍꯦꯛ ꯍꯥꯏꯊꯔꯒꯅꯦ ꯄꯥꯈꯪꯕ ꯇꯦꯝꯄꯜ ꯍꯥꯏ ꯂꯩꯌꯦꯕꯀꯣ꯫ ꯄꯥꯕꯤꯅꯤꯡꯕ ꯃꯌꯥꯝ ꯌꯥꯎꯔꯒꯁꯨ ꯑꯩ ꯁꯤ ꯂꯧꯖꯕꯅꯤ ꯚꯤꯗꯤꯑꯣꯁꯦ, ꯑꯗꯨꯝ ꯄꯥꯕꯤꯌꯨꯀꯣ꯫ ꯑꯗꯨꯒ ꯃꯊꯪ ꯃꯊꯪ ꯑꯗꯨꯝ ꯆꯪꯕꯒꯤꯁꯦ ꯑꯩ ꯍꯥꯄꯛꯑꯒꯦ ꯁ꯭ꯋꯥꯏꯁꯤꯗ꯫ ꯁꯤꯅ ꯏꯕꯨꯙꯧ ꯄꯥꯈꯪꯕꯒꯤ ꯇꯦꯝꯄꯜ꯫ ꯃꯩꯇꯩ ꯃꯌꯦꯛꯅꯁꯨ ꯏꯔꯝꯃꯦ, ꯑꯩꯗꯤ ꯌꯥꯝ ꯊꯤꯅ ꯄꯥꯅꯤꯡꯉꯦ, ꯑꯗꯨꯑꯣꯏꯁꯨ ꯏꯪꯂꯤꯁꯇ ꯌꯥꯎꯔꯝꯅꯤꯅ ꯁꯠ ꯂꯥꯎ ꯄꯥꯊꯣꯛꯈ꯭ꯔꯦ ꯁꯤ ꯍꯥꯟꯅ꯫ ꯁꯤꯗꯒꯤ ꯑꯦꯟꯇ꯭ꯔꯦꯟꯁꯁꯦ ꯁꯨꯃꯥꯏꯅ ꯁꯨꯝ ꯆꯠꯂꯒ ꯌꯥꯝ ꯊꯤꯅ ꯅꯨꯡꯁꯤꯗ, ꯑꯍꯥꯟꯕ ꯑꯣꯏꯅ ꯎꯔꯤꯅꯤꯗ ꯃꯤꯠꯅ꯫ ꯌꯥꯝ ꯍꯧꯒꯟꯕꯗꯣ꯫ ꯃꯆꯥꯁꯦ ꯁꯦꯝꯃꯝꯃꯗꯤ ꯐꯖꯩꯅꯦ꯫ ꯁꯤꯗꯤ ꯎꯖꯥꯎ ꯑꯗꯨꯃꯥꯏꯅ ꯍꯧꯒꯟꯕ꯫ ꯃꯌꯥꯝ ꯀꯌꯥꯝ ꯑꯦꯛꯁꯥꯏꯇꯦꯗꯅꯣꯗꯨ ꯂꯩꯔꯦ꯫ ꯑꯩꯌꯥ, ꯑꯩꯈꯣꯏꯅꯅꯦ ꯌꯦꯡꯕ ꯃꯇꯝꯗ ꯑꯗꯨꯝ ꯆꯪꯕꯗꯀꯣ ꯄꯨꯛꯅꯤꯡ ꯌꯥꯝ ꯅꯨꯡꯁꯤꯕ꯫ ꯑꯥꯗꯩ ꯂꯥꯛꯄꯅꯤꯅ ꯑꯩꯈꯣꯏꯗꯤ ꯅꯨꯡꯁꯤꯕꯅ꯫ ꯈꯣꯡꯎꯞ ꯂꯧꯊꯣꯛꯅꯔꯦ ꯑꯩꯈꯣꯏ ꯁꯤꯗ꯫ ꯁꯤꯗ ꯈꯣꯡ ꯂꯧꯊꯣꯛꯎꯅ ꯏꯕꯤꯔꯝꯃꯦꯕꯀꯣ꯫ ꯃꯌꯥꯝ, ꯑꯩꯈꯣꯏ ꯍꯧꯖꯤꯛ ꯐꯤꯗꯣꯟ ꯆꯤꯡꯈꯠꯄ ꯂꯣꯏꯔꯦ, ꯃꯃꯥꯒ ꯏꯕꯥꯅꯤ꯫ ꯑꯣ, ꯁꯤ ꯌꯥꯎꯔꯝꯃꯤꯍꯦ꯫ ꯑꯗꯣ ꯍꯧꯖꯤꯛ ꯑꯩꯈꯣꯏ ꯂꯥꯏ ꯈꯨꯔꯨꯝꯅꯕ ꯑꯃꯨꯛ ꯆꯪꯉꯒꯦ꯫ ꯚꯤꯗꯤꯑꯣꯒ ꯌꯥꯝ ꯅꯝꯃꯔꯣꯏꯀꯣ, ꯄꯨꯛꯅꯤꯡ ꯆꯪꯅ ꯑꯃꯨꯛꯇꯪ ꯈꯨꯔꯨꯝꯖꯒꯦ꯫ ꯑꯗꯣ ꯀꯅꯥꯝ ꯍꯦꯛ ꯂꯩꯔꯝꯗꯕꯁꯦ ꯌꯥꯝ ꯅꯨꯡꯉꯥꯏꯇꯕꯀꯣ꯫ ꯉꯁꯤꯁꯦ ꯂꯥꯏ ꯈꯨꯔꯨꯝꯕꯩ ꯅꯨꯃꯤꯠ ꯊꯣꯛꯇꯕ꯭ꯔꯥ ꯀꯩꯅꯣ ꯈꯪꯗꯦ꯫ ꯑꯗꯣ ꯃꯤꯗꯤ ꯏꯇꯥꯛ ꯇꯥꯛꯑꯦꯕꯀꯣ꯫ ꯁꯤ ꯎꯕꯗ ꯅꯨꯡꯉꯥꯏꯇꯦ ꯌꯥꯝ꯫ ꯑꯩꯈꯣꯏꯒꯤ ꯀ꯭ꯔꯤꯛ ꯀ꯭ꯔꯤꯛ ꯏꯟꯅꯗꯅ ꯃꯤꯒ ꯃꯌꯥꯝ ꯂꯩꯔꯝꯃꯗꯤ ꯄꯨꯛꯅꯤꯡꯗꯣ ꯅꯨꯡꯉꯥꯏꯕ ꯍꯦꯜꯂꯤꯗꯅꯀꯣ꯫ ꯍꯥꯏꯗꯤ ꯑꯩꯈꯣꯏꯅ ꯃꯤ ꯃꯌꯥꯝ ꯌꯦꯡꯅꯤꯡꯕꯩ ꯅꯠꯇꯕꯅꯦ, ꯑꯗꯨꯏꯁꯨ ꯑꯩꯈꯣꯏꯒꯤ ꯆꯪꯉꯒꯦ꯫ ꯃꯩꯔꯥ ꯀꯠꯀꯗ꯭ꯔꯣ? ꯑꯩꯈꯣꯏ ꯃꯩꯔꯥꯁꯨ ꯑꯃꯅꯤ ꯑꯗꯨꯝ ꯀꯠꯆꯒꯦ꯫ ꯎꯝ ꯍꯩ, ꯎꯝ ꯍꯩ, ꯎꯝ ꯍꯩ꯫ ꯅꯨꯃꯤꯠ ꯄꯨꯡꯂꯨ ꯇꯝꯂꯦ, ꯅꯨꯃꯤꯠ ꯃꯥꯕꯨ ꯆꯦꯛꯁꯤꯟꯗꯦ, ꯋꯥ ꯄꯨꯡꯈꯥꯡ ꯆꯥꯒꯦ, ꯄꯨꯡꯊꯣꯡ ꯃꯇꯝ ꯄꯨꯡꯗꯥ ꯂꯩꯔꯩꯅ ꯄꯨꯡꯐꯥꯏꯅ ꯅꯥꯄꯨꯅ ꯅꯥꯁꯦꯟꯅ ꯅꯥꯈꯥꯏ ꯁꯤꯒ ꯌꯥꯏꯅ ꯍꯦ ꯌꯣꯏꯃꯣ ꯇꯥꯎ ꯊꯤꯡꯈꯣꯡ ꯇꯥꯎ ꯊꯤꯡ ꯃꯥꯡꯅ ꯂꯝ ꯄꯦꯔꯦꯜ ꯁꯨꯡꯗꯥꯏꯌꯨ ꯍꯦꯟꯕꯤꯒꯅꯨ꯫ ꯅꯄꯨꯅ ꯅꯣꯡꯊꯣꯡ ꯈꯥꯜꯍꯟꯕꯤꯒꯅꯨ, ꯅꯆꯤ ꯆꯤꯔꯦꯅ ꯅꯣꯡꯊꯣꯡ ꯈꯥꯜꯍꯟꯕꯤꯒꯅꯨ꯫ ꯂꯩꯊꯛ ꯂꯩꯈꯥ ꯆꯤꯕꯨ ꯆꯤꯡꯉꯨ ꯇꯨꯕꯤ ꯌꯦꯛ ꯁꯣꯏꯗꯕ ꯂꯥꯏꯔꯦꯟ ꯃꯌꯦꯛ ꯃꯥꯡꯗꯕ ꯆꯤꯡꯉꯨ ꯅꯥꯀꯣꯡ ꯈꯥꯅ꯫ ꯁꯤꯡ ꯂꯩꯔꯥꯡ ꯇꯝꯖꯔꯤ ꯇꯧꯖꯤꯡ ꯍꯩꯔꯥꯡ ꯀꯆꯔꯤ ꯇꯔꯦꯠ ꯁꯤꯟꯖꯥ ꯊꯥꯡꯃꯩ ꯃꯩꯔꯥ ꯀꯟꯅ ꯋꯥꯍꯣꯡꯗꯕꯅꯦ ꯂꯥꯏꯅꯤꯡꯊꯧ꯫ ꯅꯔꯥꯏꯔꯦꯝ ꯇꯣꯔꯣꯅ ꯑꯩꯈꯣꯏꯅ ꯇꯧꯖꯔꯤꯕ ꯊꯕꯛꯇ ꯅꯤꯡꯖꯔꯤꯕ ꯋꯥꯈꯜꯗ ꯐꯠꯇꯕ ꯍꯥꯎꯊꯤꯕ ꯇꯤꯌꯦꯠꯄ ꯂꯥꯏꯌꯦꯠꯄ ꯌꯦꯠꯈꯥꯏꯕ ꯊꯨꯒꯥꯏꯕ ꯂꯥꯛꯏꯕ ꯂꯥꯛꯀꯗꯕ ꯊꯔꯦꯟꯕ ꯑꯐꯕ ꯄꯥꯕꯨ ꯊꯣꯏꯕ ꯄꯨꯕꯨ ꯊꯣꯏꯕ ꯀꯞꯌꯥꯡꯕ ꯇꯞꯌꯥꯡꯕ ꯆꯤꯡ ꯊꯧꯒꯣꯜ ꯃꯇꯦꯡ ꯃꯄꯨꯏ ꯃꯤꯈꯩ ꯁꯣꯟꯕ ꯉꯝꯕ ꯄꯨꯟꯁꯤ ꯅꯨꯡꯁꯥꯡꯅ ꯍꯧ ꯍꯩ ꯂꯥꯎꯅ ꯄꯥꯟꯕ ꯉꯝꯕ ꯄꯤꯅꯕꯤꯌꯣ꯫ ꯅꯤꯡꯖꯕꯁꯤ ꯊꯨꯡꯖꯒꯦ ꯆꯤꯡꯉꯨꯅ ꯀꯣꯡꯈꯥꯗ ꯅꯤꯡꯖꯕꯅꯦ ꯂꯥꯏꯅꯤꯡꯊꯧ꯫ ꯄꯤꯅꯕꯤꯔꯁꯦ ꯄꯤꯅꯍꯩꯕ꯫ ꯍꯩꯌꯨ ꯍꯌꯥ ꯍꯌꯥ꯫ ꯏꯆꯦ꯫ ꯏꯆꯦ ꯌꯥꯝ ꯑꯣꯏꯅꯤꯡꯉꯤ꯫ ꯅꯨꯡꯁꯤꯗ꯭ꯔꯥ? ꯑꯩꯈꯣꯏꯅ ꯂꯥꯛꯆꯒꯦ ꯉꯝꯖꯗꯦꯗꯀꯣ꯫ ꯏꯄꯥ ꯏꯕꯨꯡꯉꯣ꯫ ꯁꯤꯗ ꯀꯥꯞꯄꯛꯀꯦꯔꯥ? ꯄꯂꯦꯝ ꯄꯟꯊꯧ, ꯏꯕꯨꯙꯧ ꯏꯕꯦꯟꯙꯧꯁꯨ ꯌꯥꯎꯍꯜꯂꯨ꯫ ꯃꯌꯥꯝ, ꯑꯩꯈꯣꯏ ꯍꯧꯖꯤꯛ ꯐꯣꯇꯣ ꯀꯥꯞꯄ ꯈꯣꯠꯄ ꯇꯧꯕ ꯂꯣꯏꯔꯦ꯫ ꯑꯗꯨ ꯏꯕꯨꯙꯧꯒꯤ ꯂꯥꯏꯁꯪ ꯂꯩꯍꯧꯔꯦ ꯁꯣꯝꯗ꯫ ꯃꯃꯥꯒ ꯏꯕꯥꯅꯤꯁꯦ ꯍꯧꯖꯤꯛ ꯀꯪꯂꯥ ꯁꯥ ꯃꯃꯥꯡꯗ ꯂꯥꯛꯏꯅꯦꯕꯀꯣ꯫ ꯂꯥꯛꯀꯩ ꯂꯥꯛꯑꯒ ꯐꯣꯇꯣ ꯚꯤꯗꯤꯑꯣ ꯈꯔ ꯅꯝꯍꯧꯗ꯭ꯔꯗꯤ ꯑꯍꯤꯡ ꯇꯨꯝ ꯌꯥꯔꯔꯣꯏ, ꯋꯥꯈꯜ ꯅꯨꯡꯉꯥꯏꯇꯗꯅ꯫ ꯑꯗꯨꯅ ꯃꯤꯁꯨ ꯃꯌꯥꯝ ꯌꯦꯡꯕ ꯂꯥꯛꯅꯔꯤꯕꯀꯣ꯫ ꯅꯍꯥꯟꯃꯨꯛꯇꯤ ꯀꯪꯂꯥ ꯁꯥꯁꯦ ꯑꯩꯈꯣꯏꯅ ꯄꯥꯏꯔꯒ ꯌꯥꯔꯝꯃꯦꯕꯀꯣ꯫ ꯍꯧꯖꯤꯛꯇꯤ ꯌꯥꯈꯤꯗ꯭ꯔꯦ꯫ ꯂꯥꯛꯑꯣ, ꯂꯥꯛꯑꯣ꯫ ꯁꯤꯗ ꯂꯩꯔꯦ ꯀꯪꯂꯥ ꯁꯥ꯫ ꯍꯣꯏ ꯏꯃꯥ, ꯅꯨꯡꯁꯥꯁꯦ ꯐꯖꯅ ꯁꯥꯏꯌꯦꯕꯀꯣ ꯃꯌꯥꯝ ꯍꯧꯖꯤꯛꯁꯦ꯫ ꯌꯥꯝ ꯊꯤꯅ ꯁꯥꯕꯅꯤꯅ ꯍꯧꯖꯤꯛ ꯀꯣꯏꯕꯁꯦ ꯅꯨꯡꯉꯥꯏꯔꯣꯏ ꯀꯪꯂꯥ ꯂꯥꯛꯄꯁꯤꯗꯤꯕꯀꯣ꯫ ꯅꯨꯡꯊꯤꯟ ꯋꯥꯏꯔꯝꯗ ꯅꯨꯡꯁꯥ ꯅꯦꯝꯊꯔꯒ ꯏꯪ ꯆꯤꯛꯅ ꯇꯧꯔꯒ ꯂꯥꯛꯄꯗꯣ, ꯅꯨꯡꯁꯤꯠꯀ ꯂꯤꯔꯤ ꯂꯤꯔꯤ ꯁꯤꯠꯂꯒ꯫ ꯑꯩꯈꯣꯏ ꯍꯧꯖꯤꯛ ꯆꯠꯂꯅꯤ ꯀꯩꯊꯦꯜꯗ ꯄꯣꯠ ꯆꯩ ꯂꯩꯕ, ꯑꯗꯨꯒ ꯍꯌꯦꯡꯁꯦ ꯍꯟꯗ꯭ꯔꯣꯕꯅꯤ꯫ ꯅꯨꯡꯗꯤ ꯅꯨꯡꯉꯥꯏꯇꯦꯍꯦ ꯍꯟꯗꯣꯏꯁꯦ꯫ ꯑꯩꯈꯣꯏꯅꯗꯤ ꯌꯥꯝꯅ ꯅꯨꯡꯁꯤꯖꯩꯌꯦ ꯏꯕꯨꯙꯧꯕꯨ꯫ ꯕꯥꯏ ꯕꯥꯏ, ꯍꯌꯦꯡ ꯇꯦꯛꯇ ꯀꯥꯏꯗꯕ ꯑꯣꯏꯍꯟꯕꯤꯌꯨꯀꯣ꯫ ꯕꯥꯏ ꯕꯥꯏ ꯀꯥꯏꯖꯜꯂꯝꯃꯤ ꯃꯃꯥꯅ꯫ ꯀꯥꯏꯅꯔꯁꯤ ꯏꯕꯨꯙꯧ, ꯃꯊꯪ ꯂꯥꯛꯄꯗ ꯑꯃꯨꯛ ꯎꯅꯔꯁꯤ꯫ ꯂꯥꯛꯄ ꯉꯝꯕ ꯑꯣꯏꯍꯟꯕꯤꯌꯣ꯫ ꯂꯣꯏꯁꯤꯜꯂꯁꯤ ꯀꯪꯂꯥꯒꯤ ꯕ꯭ꯂꯣꯒ꯫ ꯀꯩꯊꯦꯜ ꯌꯧꯔꯒ ꯑꯃꯨꯛ ꯎꯅꯔꯁꯤ꯫ ꯕꯥꯏ ꯕꯥꯏ꯫ ꯇꯝꯃꯛꯄꯅꯦ, ꯇꯝꯃꯛꯄꯅꯦ꯫ ꯌꯣꯜꯂꯤꯍꯦ, ꯁꯤꯗꯩꯗꯨꯗ ꯀꯥꯈꯠꯈ꯭ꯔꯒ꯫ ꯑꯩꯈꯣꯏꯗꯤ ꯃꯈꯥꯗꯩ ꯑꯗꯨꯝ ꯀꯨꯝꯊꯔ ꯆꯠꯈ꯭ꯔꯅꯤ꯫ ꯊ꯭ꯔꯤꯐ ꯁ꯭ꯇꯣꯔꯅ ꯄꯩꯔꯦ꯫ ꯁ꯭ꯋꯥꯏꯁꯤꯗ ꯄꯔꯦꯡ ꯁꯥꯔꯦ꯫ ꯌꯥꯝ ꯊꯤꯅ ꯌꯥꯝꯃꯦ ꯁ꯭ꯋꯥꯏꯗ꯫ ꯀꯩꯊꯦꯜ ꯑꯃꯨꯛ ꯌꯧꯔꯦ ꯃꯌꯥꯝ, ꯇꯞ ꯇꯞꯅ ꯀꯩꯊꯦꯜ ꯍꯧꯒꯠꯂꯦ꯫ ꯆꯪꯉꯒꯦ ꯑꯃꯨꯛ꯫ ꯐ꯭ꯂꯥꯏꯑꯣꯚꯔꯁꯤꯒꯤ ꯁꯣꯝꯗ ꯂꯩꯔꯦ ꯀꯩꯊꯦꯜ꯫ ꯌꯧꯔꯦ꯫ ꯆꯪꯉꯒꯦ꯫ 350 ꯌꯣꯟꯕ꯭ꯔꯣ ꯁꯦ? ꯑꯣ, ꯁꯤꯗꯤ ꯐꯨꯜ ꯁꯥꯏꯖ꯫ ꯃꯥ ꯄꯣꯠ ꯆꯩ ꯂꯧꯕ ꯍꯧꯈꯔꯦ꯫ ꯌꯥꯝ ꯌꯥꯜꯂꯤ꯫ ꯁꯤꯗꯤ ꯌꯥꯝ ꯏꯪ ꯇꯞꯅ ꯈꯜꯂꯗꯤ ꯐꯪꯉꯦꯕꯀꯣ꯫ ꯐꯔꯦ, ꯑꯅꯤꯗꯨ ꯍꯥꯟꯅ ꯂꯤꯠꯂꯨꯈꯤꯒꯦ꯫ ꯃꯌꯥꯝ ꯑꯩꯈꯣꯏ ꯒ꯭ꯌꯥꯟ ꯃꯦꯟ ꯑꯝꯇ ꯇꯥꯗ꯭ꯔꯦ꯫ ꯀꯩꯊꯦꯜ ꯆꯥꯎꯃꯟꯗꯅ ꯀꯣꯏꯉꯥꯎ ꯉꯥꯎꯔ ꯂꯩꯔꯦ꯫ ꯏꯃꯥ ꯏꯆꯥ ꯁꯣꯝꯗꯩ ꯁꯣꯝ꯫ ꯑꯩꯗ ꯍꯥꯎꯄꯤ ꯌꯣꯟꯐꯝꯗ꯫ ꯃꯌꯥꯏꯗ ꯍꯥꯎꯄꯤ ꯌꯣꯟꯐꯝꯗ꯫ ꯀꯗꯣꯝꯗ? ꯑꯗꯣ ꯑꯩꯈꯣꯏ ꯌꯦꯡꯈ꯭ꯔ ꯃꯥꯜꯂꯦ, ꯍꯥꯎꯄꯤ ꯌꯣꯟꯐꯝꯗ, ꯍꯥꯎꯄꯤ ꯌꯣꯟꯐꯝꯗ꯫ ꯍꯥꯎꯄꯤ ꯌꯣꯟꯐꯝꯗ ꯑꯃꯨꯛ ꯆꯠꯂꯅꯤ꯫ ꯀꯣꯛꯁꯦ ꯏꯉꯥꯎ ꯉꯥꯎꯏ꯫ ꯍꯥ? ꯑꯁꯤꯁꯨ ꯂꯩꯍꯧꯔꯤꯁꯤꯗꯤ꯫ ꯃꯣꯏꯗꯁꯨ ꯂꯩꯍꯧꯔꯤꯁꯤꯗꯤ꯫ ꯑꯗꯨꯝ ꯍꯥꯏꯕꯅꯤ꯫ ꯍꯥ? ꯑꯃꯨꯛꯀꯩ ꯈꯔ ꯈꯔ ꯂꯩꯔꯁꯤ, ꯄꯨꯟꯅ ꯑꯃꯨꯛꯇꯪꯗ ꯂꯧꯁꯜꯂꯔꯣꯏꯌꯦꯕ꯫ ꯐꯔꯦ, ꯐꯔꯦ, ꯂꯣꯏꯔꯦ ꯄꯨꯝꯅꯃꯛꯇ꯫ ꯃꯃꯥꯒ ꯏꯕꯥꯅꯤ ꯁꯤ ꯂꯧꯔꯤꯅꯤ꯫ ꯁꯦ ꯀꯌꯥꯗ ꯂꯧꯅꯤ ꯍꯥꯏꯕ? 480 ꯐꯥꯎꯗꯤ ꯈꯜꯂꯦ꯫ ꯍꯥ? ꯍꯧꯖꯤꯛ 450 ꯄꯤꯔꯝꯃꯤ ꯅꯠꯇ꯭ꯔꯥ ꯑꯃꯗꯣ? ꯂꯧꯔꯛꯑꯦꯕ, ꯈꯔꯗꯤ ꯂꯧꯔꯛꯑꯦ꯫ ꯁꯤ ꯆꯞ ꯃꯥꯟꯅꯩ, ꯇꯨ ꯇꯨꯁꯨ ꯌꯣꯜꯂꯤꯗꯨꯗꯤ꯫ ꯁꯦ, ꯁꯦ, ꯁꯦ꯫ ꯍꯣꯏ, ꯅꯨꯡꯉꯥꯏꯇꯔꯦ ꯃꯥꯅ ꯄꯤꯊꯣꯛꯑꯒ꯫ ꯑꯩꯈꯣꯏꯅ ꯑꯩꯈꯣꯏꯒꯤꯁꯦ ꯌꯥꯝ ꯁꯧꯒꯠꯆꯅꯤꯡꯕ ꯍꯥꯏꯇꯥꯔꯦ꯫ ꯅꯪ ꯑꯌꯣꯟꯕꯁꯨ ꯃꯁꯛꯁꯨ ꯌꯥꯝ ꯐꯖꯩ꯫ ꯌꯥꯝ ꯐꯖꯩ꯫ ꯌꯨꯇꯨꯕꯔꯅꯤꯁꯦ, ꯌꯨꯇꯨꯕꯇ ꯍꯥꯄꯛꯇꯣꯔꯕꯅꯤ꯫ ꯑꯗꯒꯤ ꯂꯧꯔꯦ꯫ ꯁꯤꯃ ꯂꯣꯏꯔꯕ? ꯂꯣꯏꯔꯦ ꯁꯤꯃꯅ꯫ ꯂꯣꯏꯔꯕ? ꯋꯥꯔꯦ, ꯆꯠꯂꯁꯤ꯫ ꯑꯩ ꯋꯥꯕꯅ ꯁꯤꯗꯣꯔꯦ꯫ ꯍꯣꯏꯅꯦ, ꯌꯥꯝꯅ ꯅꯨꯡꯁꯤꯌꯦ ꯍꯥꯏꯔꯤꯁꯦ꯫ ꯗꯤꯖꯥꯏꯟꯁꯦ ꯑꯃꯨꯛꯇꯪ ꯌꯦꯡꯒꯦꯀꯣ, ꯁꯤ ꯑꯃꯨꯛꯇꯪꯒ꯫ ꯁꯤꯅ ꯆꯞ ꯆꯞ ꯆꯞ꯫ ꯃꯥꯅꯁꯨ ꯇꯣꯞꯁꯇꯣ ꯀꯩꯅꯣ ꯍꯥꯏꯕꯅꯤꯅꯕꯀꯣ꯫ ꯑꯗꯒꯤ ꯃꯥꯅ, ꯌꯦꯡꯉꯣ꯫ ꯁ꯭ꯋꯥꯏ ꯃꯇꯦꯛ ꯑꯃ ꯍꯥꯏꯒꯦ꯫ ꯃꯌꯥꯝ ꯐꯤ ꯂꯩꯕ ꯂꯣꯏꯔꯦ ꯍꯧꯖꯤꯛ꯫ ꯂꯣꯏꯔꯦ, ꯑꯩꯈꯣꯏ ꯆꯠꯂꯅꯤ꯫ ꯆꯠꯂꯣꯏ, ꯉꯥꯏꯈꯣꯅꯦ, ꯃꯥꯕꯣꯛ ꯎꯅꯗ꯭ꯔꯤ꯫ ꯑꯩ ꯁꯣꯝ ꯃꯃꯥꯡꯗ ꯑꯩꯈꯣꯏ ꯃꯥꯕꯣꯛ ꯂꯩꯌꯦꯕꯀꯣ, ꯃꯥꯒꯤ ꯀꯧꯅꯥꯒꯤ ꯄꯣꯠ ꯆꯩ ꯃꯌꯥꯝ ꯌꯣꯜꯂꯦ꯫ ꯑꯗꯣ ꯃꯥꯏ ꯃꯅꯥꯛꯇ ꯑꯃꯨꯛ ꯆꯠꯂꯒ ꯑꯝꯇꯪ ꯎꯅꯔꯝꯒꯅꯤ, ꯊꯣꯛꯂꯛꯑꯕꯅꯤꯅ꯫ ꯑꯗꯨ ꯃꯌꯥꯝ ꯌꯦꯡꯍꯜꯂꯛꯑꯒꯦ꯫ ꯁꯤꯗꯩ ꯀꯥꯈꯠꯈ꯭ꯔꯒꯦ, ꯁꯤꯗꯩ ꯂꯩꯔꯝꯕꯅꯤ꯫ ꯌꯦꯡꯉꯨꯔꯒꯦ ꯑꯃꯨꯛ꯫ ꯁꯣꯝꯗ ꯑꯗꯨꯝ ꯇꯧꯕꯅꯤ꯫ ꯃꯃꯥ ꯀꯥꯈꯠꯂꯛꯑꯦ꯫ ꯂꯩꯔꯦ, ꯂꯩꯔꯦ, ꯂꯩꯔꯦ꯫ ꯃꯥꯕꯣꯛ ꯂꯩꯔꯦ, ꯃꯥ ꯈꯪꯗꯣꯏꯅꯦ, ꯃꯥꯒꯤ ꯔꯤꯌꯦꯛꯁꯟꯁꯦ ꯑꯩ ꯂꯧꯒꯦ꯫ ꯃꯥꯕꯣꯛ ꯀꯩꯗꯧꯒꯦ ꯌꯦꯡꯒꯦ꯫ ꯈꯪꯗ꯭ꯔꯤꯁꯦ ꯌꯦꯡꯉꯨꯀꯣ, ꯈꯪꯗ꯭ꯔꯤꯁꯦ ꯌꯦꯡꯉꯨꯀꯣ, ꯃꯥꯕꯣꯛꯁꯦ꯫ ꯀꯟꯅ ꯇꯧꯔꯤ꯫ ꯃꯥꯒ ꯆꯞ ꯃꯥꯟꯅꯩ ꯃꯁꯛ꯫ ꯆꯞ ꯃꯥꯟꯅꯕꯅꯤ꯫ ꯃꯃꯥꯒ ꯃꯁꯛ꯫ ꯀꯟꯅ ꯈꯜꯂꯤ ꯃꯥ꯫ ꯃꯤ ꯃꯁꯤꯡ ꯈꯪꯗ꯭ꯔꯤ꯫ ꯃꯥꯜꯂꯦ, ꯅꯪ ꯃꯁꯛ ꯃꯥꯁꯦ ꯊꯝꯃꯨꯅꯦ, ꯁꯤꯗ ꯂꯩꯕꯅꯦ, ꯃꯥ ꯈꯪꯗ꯭ꯔꯤ, ꯀꯟꯅ ꯌꯣꯜꯂꯤ, ꯃꯥ ꯊꯥꯖꯔꯝꯃꯣꯏꯕ꯫ ꯀꯟꯅ ꯉꯥꯡꯉꯤꯁꯦ ꯌꯦꯡꯉꯨ꯫ ꯃꯥꯜꯂꯦ, ꯁꯤꯗꯤ ꯃꯥꯜꯂꯦ꯫ ꯃꯥꯟꯅꯕꯅꯦ꯫ ꯃꯁꯤꯗ ꯉꯥꯛꯇꯪ ꯂꯩꯕꯅꯦ, ꯃꯥ ꯁ꯭ꯋꯥꯏ ꯍꯦꯛ ꯑꯣꯏꯕꯅꯤ ꯃꯥꯕꯣꯛꯀꯤꯗꯣ꯫ ꯀꯟꯅ ꯈꯜꯂꯤꯁꯦ ꯌꯦꯡꯉꯨꯀꯣ꯫ ꯃꯥꯕꯣꯛ! ꯀꯗꯥꯏ ꯂꯥꯛꯏꯕ? ꯌꯦꯡꯉꯨꯅꯦ, ꯃꯥꯁꯦ ꯈꯪꯗ꯭ꯔꯤꯁꯦ ꯌꯦꯡꯉꯣ꯫ ꯉꯁꯥꯏꯒꯤ ꯈꯪꯗꯕ ꯃꯥꯜꯂꯤꯅꯦ꯫ ꯉꯁꯥꯏꯒꯤ ꯈꯪꯗꯕ ꯃꯥꯜꯂꯦ꯫ ꯅꯣꯏ ꯅꯅꯦꯝꯕꯣꯛꯇꯤ ꯅꯍꯥ ꯌꯥꯝ ꯑꯣꯏꯔꯤꯅ꯫ ꯑꯣꯏꯔꯤꯕꯅꯦ꯫ ꯃꯥꯕꯣꯛꯁꯦ ꯅꯨꯡꯁꯤꯕꯅ ꯂꯣꯏꯕꯅꯤ, ꯅꯣꯛꯅꯤꯡꯉꯤ ꯌꯥꯝꯅ꯫ ꯑꯗꯣ ꯃꯌꯥꯝꯁꯨ ꯀꯩꯊꯦꯜꯗ ꯆꯠꯄ ꯇꯥꯔꯒꯗꯤ, ꯑꯄꯥꯝꯕ ꯄꯣꯠ ꯌꯥꯎꯔꯒꯗꯤ ꯑꯩꯈꯣꯏ ꯃꯥꯕꯣꯛꯇꯒꯤ ꯑꯗꯨꯝ ꯈꯔ ꯂꯩꯕꯤꯔꯣ꯫ ꯑꯗꯣ ꯃꯌꯥꯝ, ꯑꯩꯈꯣꯏ ꯉꯁꯤꯒꯤ ꯕ꯭ꯂꯣꯒꯁꯦ ꯂꯣꯏꯁꯤꯜꯂꯛꯄꯁꯤꯗ ꯑꯩ ꯐꯣꯇꯣ ꯈꯔ ꯑꯗꯨꯝ ꯁꯤꯌꯔ ꯇꯧꯖꯔꯛꯀꯦ꯫ ꯑꯗꯨꯒ ꯃꯅꯤꯄꯨꯔ ꯏꯃꯥ ꯂꯩꯕꯥꯛꯁꯦ ꯑꯃꯨꯛꯀ ꯍꯟꯅꯅꯦ, ꯑꯝꯇꯪ ꯇꯜꯂꯦ ꯑꯁꯦꯡꯕ꯫ ꯈꯔ ꯅꯨꯡꯉꯥꯏꯔꯛꯀꯅꯤ, ꯑꯃꯨꯛꯀ ꯁꯨꯃꯥꯏꯅ ꯇꯧꯈꯤꯅꯤ, ꯈꯔ ꯅꯨꯡꯉꯥꯏꯔꯛꯀꯅꯤ, ꯑꯃꯨꯛ ꯏꯔꯥꯡ ꯍꯧꯔꯛꯀꯅꯤ꯫ ꯀꯃꯥꯏꯅ ꯇꯧꯗꯣꯏꯅꯣ ꯈꯪꯗꯦ꯫ ꯁꯨꯃꯥꯏꯅ ꯇꯧ ꯂꯩꯕꯁꯦ ꯌꯥꯝ ꯊꯤꯅ ꯅꯨꯡꯉꯥꯏꯇꯦꯕꯀꯣ꯫ ꯑꯃꯨꯛꯇꯪ ꯐꯅꯕꯒꯤ ꯍꯥꯏꯅ ꯑꯩꯈꯣꯏ ꯃꯌꯥꯝ ꯄꯨꯟꯅ ꯂꯥꯏꯗ ꯈꯨꯔꯨꯝꯃꯤꯟꯅꯔꯁꯤ꯫ ꯌꯥꯝ ꯅꯨꯡꯉꯥꯏꯇꯦ꯫ ꯃꯌꯥꯝꯁꯦ ꯍꯥꯏꯔꯒ ꯑꯩ ꯕ꯭ꯂꯣꯒꯁꯦ ꯃꯇꯥꯡ ꯑꯁꯤꯗ ꯁꯨꯝ ꯂꯣꯏꯁꯤꯟꯖꯔꯒꯦ꯫